ꯍꯣꯏ, ꯂꯩꯁꯅꯥ꯫ ꯂꯩꯁꯅꯥ꯫ ꯃꯔꯤ ꯍꯧꯐꯝꯒꯤ ꯑꯝꯇ ꯂꯩꯔꯝꯃꯦꯕ ꯁꯦ꯫ ꯑꯩꯈꯣꯏ ꯑꯗꯨꯝ ꯆꯪꯉꯦ꯫ ꯂꯥꯏꯟ ꯆꯪꯉꯦ, ꯆꯠꯂꯣ꯫ ꯅꯣꯏ ꯂꯥꯏꯟ ꯆꯪꯉꯨ꯫ ꯅꯣꯏ ꯂꯥꯏꯟ ꯆꯪꯉꯨ꯫ ꯅꯣꯏ ꯂꯥꯏꯟ ꯆꯪꯉꯨ꯫ ꯏꯃꯥ! ꯏꯃꯥ! ꯃꯣꯏꯒꯤ ꯍꯧꯐꯝꯒꯤꯅ ꯑꯩꯕꯨ ꯐꯥꯈꯤꯗꯣꯔꯦ, ꯏꯃꯥ, ꯅꯪꯕꯨ ꯂꯥꯎꯅꯦ꯫ ꯐꯣꯟ ꯅꯝꯕꯔꯗꯣ ꯄꯤꯔꯛꯑꯣ꯫ ꯄꯥꯝꯗꯦ, ꯆꯠꯂꯣ꯫ ꯑꯩ ꯍꯅꯨꯕ ꯊꯨꯅꯨ ꯅꯉꯣꯟꯗ ꯑꯩ ꯂꯩꯔꯣꯏ, ꯆꯠꯂꯣ꯫ ꯃꯥꯅ ꯈꯨꯗꯥꯡ ꯆꯤꯡꯉꯤꯕ, ꯏꯃꯥ꯫ ꯅꯁꯛꯇꯣ ꯅꯨꯡꯁꯤꯗꯦꯀꯣ꯫ ꯅꯃꯥ ꯎꯗ꯭ꯔꯤꯉꯩꯗ ꯐꯣꯟ ꯅꯝꯕꯔꯗꯣ ꯄꯤꯔꯝꯃꯣ ꯑꯝꯇ꯫ ꯄꯤꯔꯣꯏꯀꯣ, ꯄꯤꯔꯣꯏ꯫ ꯑꯩꯅꯦ ꯑꯩꯈꯣꯏ ꯃꯥ ꯇꯥꯛꯊꯣꯛꯑꯒꯅꯦ, ꯅꯪ ꯅꯃꯥꯒꯅꯦ ꯐꯨꯖꯈꯤꯅꯤ꯫ ꯆꯠꯂꯣ ꯅꯌꯨꯝꯗ꯫ ꯄꯤꯔꯣꯏ, ꯄꯤꯔꯣꯏ꯫ ꯑꯩ ꯐꯣꯟ ꯀꯥꯞꯄꯛꯑꯗꯤ꯫ ꯄꯤꯔꯝꯃꯣꯕ, ꯅꯪ ꯐꯣꯟ ꯅꯝꯕꯔꯗꯣ꯫ ꯄꯤꯔꯣꯏ, ꯄꯤꯔꯣꯏ꯫ ꯐꯖꯗꯦꯍꯦ꯫ ꯇꯥꯒꯗ꯭ꯔꯥ ꯇꯥꯔꯣꯏꯗ꯭ꯔꯥ ꯈꯪꯗꯦꯅꯦ꯫ ꯈꯔ ꯅꯣꯡꯁꯦ ꯈꯔ ꯇꯥꯔꯗꯤ ꯐꯕ, ꯈꯔ ꯏꯪꯊꯅꯤ꯫ ꯅꯨꯡꯁꯥ ꯁꯥꯔꯝꯕ ꯏꯆꯥꯅꯨꯄꯤꯗꯨꯅ ꯀꯗꯥꯏ ꯆꯠꯈ꯭ꯔꯕ ꯈꯪꯗꯦꯅꯦ꯫ ꯃꯁꯤꯅ ꯆꯥꯎꯖꯕꯇꯅꯤ, ꯊꯕꯛ ꯃꯅꯥ ꯑꯃ ꯁꯨꯅꯤꯡꯗꯦꯅꯦ ꯇꯧꯔꯤꯁꯦ꯫ ꯎꯅꯥ ꯋꯥꯅꯥꯒꯁꯦ ꯅꯨꯡꯁꯤꯠ ꯁꯤꯠꯂꯝꯕꯗ ꯇꯥꯔꯝꯕ꯭ꯔꯥ? ꯇꯥꯗꯤ ꯇꯥꯔꯝꯗꯦꯍꯦ꯫ ꯃꯥꯁꯦ ꯇꯥꯗꯤ ꯇꯥꯔꯝꯗꯦꯅꯦ ꯅꯨꯡꯁꯤꯠ ꯁꯤꯠꯂꯝꯃꯁꯨ꯫ ꯍꯣꯏꯗ, ꯁꯤꯠꯇ꯭ꯔꯁꯨ ꯌꯥꯔꯅꯤꯗ, ꯈ꯭ꯋꯥꯡꯒ ꯈ꯭ꯋꯥꯡ ꯅꯥꯕꯅꯦ꯫ ꯖꯤꯅꯝꯁꯤꯗ ꯅꯥꯄꯤ ꯍꯧꯔꯤꯕ? ꯍꯧꯗ꯭ꯔꯦꯗ, ꯉꯔꯥꯡ ꯅꯍꯥꯟꯇ ꯁꯦꯡꯗꯣꯛꯄꯅꯤꯅ꯫ ꯂꯩ ꯆꯥꯔꯥꯒꯗꯣ ꯏꯆꯥꯅꯨꯄꯤꯁꯦ ꯆꯥꯎꯔꯛꯑꯕꯅꯤ, ꯂꯩ ꯆꯥꯔꯥꯒꯁꯦ ꯈꯔ ꯁꯤꯟꯗꯣꯛ ꯈꯣꯠꯇꯣꯛꯇꯅ ꯇꯧꯅ, ꯑꯗꯨꯁꯨ ꯇꯧꯗꯦ꯫ ꯆꯥꯎꯖꯕꯇꯅꯤ꯫ ꯐꯔꯦꯗ, ꯉꯁꯤ ꯇꯧꯉꯝꯕꯤ ꯍꯣꯏꯒꯤ ꯀꯩꯅꯣꯁꯤꯗꯤ ꯎꯅꯥ ꯉꯥꯛꯇꯅꯤꯅꯦ ꯁꯦ꯫ ꯇꯧꯉꯝꯕꯤꯅꯤꯅ ꯁꯤꯠꯇꯣꯛ ꯈꯣꯠꯇꯣꯛꯅ ꯇꯧꯔꯣꯏꯕ ꯁꯦ꯫ ꯂꯩꯕꯨ ꯂꯩꯇ꯭ꯔꯥ ꯈꯪꯗꯦꯅꯦ꯫ ꯊꯣꯡꯒꯥꯟꯅꯦ ꯅꯣꯡꯃꯇꯪ ꯁꯤꯠ ꯅꯥꯟꯗ꯭ꯔꯃꯤ ꯁꯣꯝꯗꯗꯤ, ꯑꯩꯈꯣꯏ ꯁꯣꯝꯗ ꯄꯥꯏꯁꯤꯜꯂꯛꯇꯣꯔꯤꯃꯤꯁꯦ꯫ ꯑꯁ, ꯆꯥ ꯑꯗꯨꯝ ꯂꯣꯜꯂ ꯊꯛꯇꯣꯛꯇꯦ꯫ ꯏꯆꯥꯅꯨꯄꯤꯁꯤꯅꯅꯦ ꯀꯥꯏ ꯀꯥꯏ ꯆꯠꯈ꯭ꯔꯤꯕ ꯈꯪꯗꯦ꯫ ꯑꯁ, ꯉꯔꯥꯡꯁꯦ ꯅꯨꯡꯁꯤꯠ ꯁꯤꯠꯂꯝ ꯃꯥꯜꯂꯦ꯫ ꯋꯥꯏꯒꯗꯤ ꯁꯤꯠꯂꯔꯣꯏ꯫ ꯁꯣꯝꯗꯗꯤ ꯃꯣꯠꯇꯦ, ꯊꯣꯡꯒꯥꯟꯗꯤ ꯃꯣꯠꯇ꯭ꯔꯦ꯫ ꯏꯆꯥꯏ ꯆꯥꯏꯔꯝꯃꯦꯁꯦ꯫ ꯏꯆꯥꯅꯤꯄꯥ ꯇꯣꯝꯕꯁꯤꯅꯅꯦ ꯑꯩꯅ ꯂꯣꯏꯁꯟꯗ꯭ꯔꯗꯤ ꯀꯅꯥꯝ ꯂꯣꯏꯁꯜꯂꯣꯏꯕ꯫ ꯏꯆꯥꯅꯤꯄꯥ ꯑꯂꯤꯕ ꯑꯃꯒ꯫ ꯑꯦ ꯇꯣꯝꯕ, ꯊꯕꯛꯀꯗꯣ ꯂꯣꯏꯁꯟ ꯌꯥꯗ꯭ꯔꯅꯦ ꯐꯝꯅ ꯂꯩꯗꯨꯕꯣ? ꯇꯟꯒꯅꯤ ꯅꯪꯗꯤ꯫ ꯑꯁꯤꯒ ꯌꯦꯡꯉꯨ, ꯄꯨꯟꯊꯣꯟꯒꯁꯦ ꯇꯥꯔꯤꯒꯁꯦ ꯈꯨꯜꯂꯒ ꯍꯨꯟꯗꯣꯛꯑꯕ꯫ ꯑꯩꯇ ꯉꯥꯏ ꯂꯩꯔꯝꯒꯅꯤ ꯃꯥꯁꯤꯅ꯫ ꯍꯤꯡꯆꯥꯕꯤꯒꯤ ꯌꯨꯝꯁꯤꯅ ꯌꯦꯡꯉꯨꯅꯦ, ꯃꯣꯏ ꯑꯌꯨꯛ ꯉꯟꯇꯥꯗ ꯁꯤꯠꯇꯣꯛꯈ꯭ꯔ ꯃꯥꯜꯂꯦ꯫ ꯑꯩꯔꯣꯝꯗꯗꯤ ꯅꯨꯡꯁꯤꯠ ꯃꯥꯏꯀꯩꯁꯦ ꯊꯣꯛꯑꯕꯅꯤꯅ ꯂꯣꯏ ꯅꯥꯄꯤꯁꯤꯡꯁꯦ ꯋꯥꯅꯥꯁꯤꯗ ꯑꯩꯈꯣꯏꯗ ꯄꯥꯏꯁꯜꯂꯛꯑꯦ꯫ ꯃꯥꯅ ꯈꯨꯜꯂꯒ ꯑꯩꯈꯣꯏꯔꯣꯝꯗ ꯂꯪꯁꯤꯜꯂꯤꯔ ꯈꯪꯗꯦꯅꯦ꯫ ꯇꯜꯂꯦꯗ꯫ ꯑꯣꯏꯔꯝꯗꯣꯏꯅꯤ꯫ ꯀꯃꯥꯏꯅ ꯇꯧꯔꯤꯅꯣ? ꯑꯩꯒꯤꯁꯤꯒ ꯃꯌꯥꯝ ꯇꯥꯏ, ꯃꯥꯏꯁꯤꯒ ꯑꯝꯐꯥꯎ ꯇꯥꯗꯦꯅꯦ꯫ ꯑꯁꯤ ꯇꯧꯒꯦ꯫ ꯃꯣꯏꯗꯤ ꯌꯥꯍꯧꯗꯣ ꯉꯟꯕꯅꯤꯅ ꯑꯩꯈꯣꯏ ꯍꯨꯟꯗꯣꯛꯑꯦ ꯈꯪꯗꯦ꯫ ꯀꯥꯟꯅ ꯄꯣꯠꯅ ꯁꯤꯗ ꯑꯗꯨꯝ ꯍꯨꯟꯗꯣꯛꯑꯒꯦ꯫ ꯇꯥꯖꯅꯤ꯫ ꯑꯩꯈꯣꯏꯔꯣꯝꯗ ꯂꯣꯏ ꯁꯤꯠꯆꯜꯂꯛꯏꯅꯤ ꯃꯥꯅ, ꯑꯩ ꯈꯪꯉꯦꯕ꯫ ꯃꯣꯏꯁꯤꯒ ꯑꯝꯐꯥꯎ ꯅꯥꯄꯤ ꯇꯥꯗꯦ ꯌꯦꯡꯉꯨꯅꯦ꯫ ꯑꯩꯈꯣꯏꯔꯣꯝꯗ ꯂꯩꯖꯅꯤ꯫ ꯑꯁ, ꯏꯕꯦꯝꯃ, ꯃꯥꯅ ꯂꯣꯜꯂꯒ ꯄꯤꯊꯛꯄꯒꯤ ꯋꯥꯔꯤ ꯂꯩꯇꯦ꯫ ꯆꯥ ꯂꯣꯏꯔꯦ, ꯅꯪꯕꯨ ꯍꯧꯒꯠꯂꯨꯅꯦ꯫ ꯃꯁꯦ ꯇꯨꯝꯃꯤꯕ ꯀꯩꯗꯧꯔꯤꯅꯣ ꯈꯪꯗꯦꯅꯦ ꯃꯁꯦ꯫ ꯍꯣꯏ, ꯍꯧꯒꯠꯂꯨ, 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 ꯆꯥ ꯂꯣꯏꯔꯦ꯫ ꯍꯧꯒꯠꯂꯨ꯫ ꯃꯃꯥꯏꯁꯤ ꯀꯥꯏ ꯈꯪꯗꯦꯅꯦ, ꯊꯦꯡꯉꯕꯧ꯫ 12 ꯇꯦꯔꯣ ꯇꯥꯔꯕ ꯊꯨꯝ ꯇꯨꯝꯗꯅ ꯂꯩꯗꯣꯏ꯫ ꯍꯩꯃꯥ, ꯁꯤ ꯀꯃꯥꯏꯅ ꯄꯨꯡꯗꯣꯟ ꯇꯥꯔꯝꯃꯤꯅꯣ ꯁꯤꯕꯣ? ꯑꯩꯈꯣꯏ ꯄꯨꯡꯗꯣꯟ ꯄꯥꯝꯕꯤꯁꯨ ꯍꯧꯗꯅ ꯀꯃꯥꯏꯅ ꯇꯥꯔꯛꯏꯅꯣꯕꯁꯦ? ꯎꯅꯥꯁꯤꯁꯨ ꯉꯁꯥꯏꯗ ꯑꯩꯅ ꯁꯤ ꯅꯥꯟꯅ ꯎꯔꯝꯃꯤꯅꯦꯕꯁꯦ꯫ ꯃꯣꯏ ꯁꯣꯝꯗꯅꯤ ꯇꯥꯅ ꯂꯩꯍꯧꯔꯤꯁꯤꯒ ꯀꯃꯥꯏꯅ ꯑꯃꯨꯛ ꯆꯪꯉꯛꯏꯅꯣꯅꯦ ꯇꯧꯔꯤꯁꯦ? ꯃꯁꯦ ꯑꯐꯥꯎꯕꯤꯁꯤꯅ ꯇꯧꯔꯤꯖꯥꯠꯂꯥ? ꯃꯁꯦ ꯈꯠꯅ ꯊꯤꯕ ꯌꯥꯝ ꯍꯧꯔꯦꯗ ꯃꯁꯦ꯫ ꯈꯠꯅ ꯊꯤꯕ ꯌꯥꯝ ꯍꯧꯔꯦꯗ ꯃꯁꯦ꯫ ꯈꯠꯅ ꯊꯤꯕ ꯌꯥꯝ ꯍꯧꯔꯦꯗ ꯃꯁꯦ꯫ ꯃꯁꯦ ꯃꯣꯏ ꯁꯣꯝꯗ ꯇꯥꯍꯧꯕ ꯄꯨꯡꯗꯣꯟꯁꯦ ꯑꯩꯈꯣꯏ ꯁꯣꯝꯗꯒ ꯂꯪꯁꯜꯂꯛꯏꯅꯦ꯫ ꯃꯁꯦ ꯈꯠꯅꯕ ꯌꯥꯝ ꯊꯤꯗꯣꯔꯤꯗ ꯃꯁꯦ꯫ ꯁꯤ ꯑꯐꯥꯎꯕꯤꯁꯦ, ꯑꯐꯥꯎꯕꯤꯁꯦ꯫ ꯃꯥꯅ ꯀꯩꯒꯤꯅꯣꯅꯦ, ꯏꯃꯥꯅ ꯍꯧꯖꯤꯛꯇ ꯁꯤꯠꯂꯝꯃꯤꯅꯤꯅꯦ꯫ ꯀꯩꯒꯤꯅꯣ ꯁꯣꯝ ꯅꯥꯀꯟꯗ ꯑꯃꯨꯛ ꯀꯥꯎꯊꯣꯛ-, ꯀꯩꯅꯣ ꯏꯅꯦ, ꯏꯃꯥꯅ ꯍꯧꯖꯤꯛꯇ ꯁꯤꯠꯂꯝꯃꯤꯅꯤꯅꯦ꯫ ꯀꯩꯒꯤꯅꯣ ꯅꯪꯅ ꯁꯣꯝꯗ ꯀꯥꯎꯊꯣꯔꯛꯏꯁꯦ? ꯍꯥꯎꯕꯪꯅꯤꯅ ꯃꯥꯅ ꯍꯧꯖꯤꯛꯇ ꯁꯤꯠꯂꯤꯅꯦ ꯍꯥꯏꯅ ꯈꯪꯉꯤꯅꯦ ꯅꯪꯗꯤ꯫ ꯄꯥꯈꯪ ꯑꯔꯤꯕꯥꯎ, ꯑꯁꯤꯒꯨꯝꯕ ꯀꯨꯞꯊꯤ ꯅꯥꯇꯤ ꯌꯦꯡꯅ ꯂꯩꯔꯦꯅꯦ, ꯅꯇꯨꯗꯤ ꯊꯤꯒꯅꯤꯡꯗꯗꯅ꯫ ꯄꯥꯈꯪ ꯑꯔꯤꯕꯥꯎ꯫ ꯇꯧꯈꯤꯒꯦ꯫ ꯑꯩ ꯅꯨꯄꯤ ꯊꯤꯕ ꯅꯃꯥ ꯍꯤꯡꯆꯥꯕꯤꯗꯣ ꯀꯧꯊꯣꯔꯛꯎꯅꯦ, ꯑꯩ ꯃꯨꯛꯅꯒꯦꯅꯦ, ꯅꯃꯥ ꯍꯤꯡꯆꯥꯕꯤꯗꯣ ꯀꯧꯊꯣꯔꯛꯎꯅꯦ꯫ ꯇꯣꯛꯀꯅꯤ, ꯑꯩ ꯏꯃꯥ ꯀꯧꯈꯤꯒꯦ ꯉꯥꯏꯈꯣ꯫ ꯑꯣ ꯏꯃꯥ! ꯄꯥꯈꯪ ꯑꯔꯤꯕ ꯑꯃ ꯑꯣꯏꯁꯜ ꯂꯩꯅ, ꯃꯆꯥ ꯄꯥꯈꯪ ꯑꯔꯤꯕ ꯂꯥꯎꯁꯦ, ꯂꯥꯎꯁꯦ꯫ ꯃꯇꯨꯗꯤ ꯋꯥꯏ ꯁꯤꯠꯄꯒ ꯃꯤꯅ ꯂꯣꯏ ꯀꯥꯎꯁꯜꯂꯛꯑꯦ ꯁꯣꯝ ꯅꯥꯀꯟꯗ꯫ ꯊꯤꯗꯅ ꯂꯩꯔꯦꯅꯦ꯫ ꯀꯧꯊꯣꯔꯛꯑꯣ, ꯀꯧꯊꯣꯔꯛꯑꯣ, ꯅꯃꯥ ꯑꯐꯥꯎꯕꯤꯗꯣ ꯀꯧꯊꯣꯔꯛꯑꯣ, ꯑꯩꯒ ꯃꯨꯛꯅꯒꯦ꯫ ꯁꯤ ꯅꯥꯟꯈ꯭ꯔꯕ ꯖꯒꯥꯁꯤ ꯃꯥꯅ ꯀꯁꯨ ꯁꯤꯠꯆꯜꯂꯝꯗꯅ ꯑꯩꯈꯣꯏꯗꯒ ꯎꯁꯤꯠ ꯊꯑꯣꯏꯗꯕ ꯁꯥꯔꯦ꯫ ꯀꯧꯔꯛꯎꯅꯦ ꯅꯃꯥꯗꯣ꯫ ꯊꯣꯛꯂꯛꯑꯣ, ꯊꯣꯛꯂꯛꯑꯣ, ꯅꯃꯥ ꯑꯐꯥꯎꯕꯤꯗꯣ ꯊꯣꯛꯂꯛꯑꯣ꯫ ꯉꯁꯤꯗꯤ ꯇꯧꯔꯒꯦ ꯉꯁꯤꯗꯤ꯫ ꯇꯧꯔꯒꯦ ꯀꯔꯤꯒꯤꯗꯤ ꯀꯥꯎꯔꯛꯏꯕ ꯅꯪꯅ ꯑꯩꯒꯤꯔꯣꯝꯗ? ꯅꯪꯅ ꯑꯩꯒꯤ ꯁꯤꯠ ꯅꯥꯟꯈ꯭ꯔꯕ ꯁꯨꯃꯥꯡꯁꯤꯗ ꯑꯃꯨꯛꯀ ꯁꯦ ꯆꯥꯏꯍꯜꯂꯝꯃꯤꯁꯦ ꯀꯩꯒꯤꯅꯣ? ꯅꯪꯒꯤ ꯁꯨꯃꯥꯡꯗ ꯇꯥ ꯂꯩꯍꯧꯕꯁꯦ ꯑꯩꯒꯤ ꯁꯨꯃꯥꯡꯗ ꯀꯃꯥꯏ ꯀꯥꯜꯂꯛꯏꯅꯣ? ꯅꯪꯅ ꯃꯥꯜꯂꯤꯗ꯫ ꯑꯁꯤꯕꯣ ꯅꯨꯡꯁꯤꯠꯅ ꯁꯤꯠꯄ ꯑꯣꯏꯔꯝꯒꯅꯤꯌꯦ꯫ ꯅꯨꯡꯁꯤꯠꯅ ꯁꯤꯠꯄ ꯑꯣꯏꯔꯝꯒꯅꯤ ꯀꯥꯏ, ꯅꯨꯡꯁꯤꯠꯅ ꯃꯊꯟꯇ ꯂꯥꯛꯀꯗ꯭ꯔꯣꯁꯦ? ꯍꯣꯏ꯫ ꯅꯨꯡꯁꯤꯠ ꯆꯨꯝꯃꯤ, ꯏꯃꯥꯅꯅꯦ ꯍꯧꯖꯤꯛꯇꯅꯦ ꯁꯤꯠꯂꯒꯅꯦ ꯄꯩꯁꯜꯂꯝꯕꯅꯤ꯫ ꯗꯣ, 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 ꯗꯣ꯫ ꯑꯩ, ꯅꯪ ꯏꯃꯨꯡ ꯆꯪꯉꯣ꯫ ꯀꯔꯤꯒꯤ ꯆꯪꯗꯣꯔꯤꯕ? ꯑꯆꯨꯝꯕ ꯉꯥꯡꯉꯗꯤ ꯀꯔꯤꯒꯤ ꯅꯆꯥꯁꯦ ꯏꯃꯨꯡꯗ ꯇꯥꯟꯁꯤꯟꯗꯣꯏꯅꯣ? ꯏꯃꯨꯡ ꯆꯪꯉꯣ, ꯆꯥ ꯂꯣꯏꯔꯦ, ꯍꯥ? ꯆꯣ, ꯆꯣ꯫ ꯀꯔꯤꯒꯤ ꯅꯆꯥꯁꯦ ꯇꯥꯟꯁꯤꯜꯂꯤ? ꯈꯪꯕ꯭ꯔꯥ ꯈꯪꯗ꯭ꯔꯥ ꯃꯥꯅ ꯑꯃꯨꯛ ꯀꯩꯒꯤ ꯅꯆꯥꯁꯦ ꯇꯥꯟꯁꯤꯜꯂꯤ? ꯅꯪꯗꯅ꯫ ꯑꯄꯪꯕꯅꯤꯅ ꯍꯥꯏꯗꯣꯔꯛꯏꯅꯦ ꯁꯦ꯫ ꯄꯞ ꯄꯞ ꯈꯣꯝꯖꯤꯜꯂꯒ ꯂꯪꯊꯣꯛꯑꯝꯃꯨ꯫ ꯅꯠꯇ꯭ꯔꯕꯅꯦ ꯃꯑꯣꯡ ꯀꯌꯥ ꯆꯥꯖꯔꯣꯏ꯫ ꯅꯠꯇ꯭ꯔꯕꯅꯦ꯫ ꯆꯠꯂꯨ꯫ ꯅꯠꯇ꯭ꯔꯕꯅꯦ, ꯅꯠꯇ꯭ꯔꯕꯅꯦ ꯃꯑꯣꯡ ꯆꯥꯖꯔꯣꯏ꯫ ꯁꯦ, ꯅꯣꯏꯒꯤ ꯃꯄꯥ, ꯑꯁꯦ, ꯑꯁꯤꯅ ꯑꯩꯈꯣꯏꯒꯤ ꯅꯁꯝ ꯅꯅꯥꯗꯣ ꯐꯣꯏꯗ꯭ꯔꯤꯉꯩꯗꯅꯦ꯫ ꯑꯗꯨꯗꯤ ꯁꯦ, ꯑꯗꯨꯗꯤ ꯁꯦ, ꯅꯪ ꯃꯄꯥ ꯌꯦꯡꯉꯨꯅꯦ, ꯃꯥ ꯇꯧꯔꯤꯁꯦ ꯌꯦꯡꯉꯨꯅꯦ꯫ ꯗꯣ꯫ ꯇꯣ, ꯅꯪ ꯃꯄꯥ ꯂꯩꯔꯦꯗꯅ꯫ ꯎꯁꯤꯠꯇ ꯑꯣꯏꯗ ꯇꯧꯅꯨ ꯃꯇꯨꯡ ꯃꯅꯥꯎ꯫ ꯑꯦꯔꯥ, ꯆꯥꯒ ꯈꯔ ꯍꯥꯎꯅ ꯊꯛꯀꯦ ꯇꯧꯕꯁꯦ꯫ ꯑꯦ, ꯍꯤꯡꯆꯥꯕꯤ, ꯑꯩꯁꯨ ꯁꯤꯠꯂꯣꯏ, ꯂꯩꯖꯁꯅꯨ꯫ ꯅꯪꯅ ꯑꯩꯉꯣꯟꯗ ꯂꯪꯊꯦꯛꯑꯒ ꯑꯩꯅ ꯁꯤꯠꯇꯣꯏꯕꯣꯔꯦ, ꯂꯩꯖꯁꯅꯨ꯫ ꯑꯐꯥꯎꯕꯤ꯫ ꯍꯤꯡꯆꯥꯕꯤ꯫ ꯅꯋꯥ ꯂꯩꯕꯤ ꯑꯐꯥꯎꯕꯤ꯫ ꯅꯋꯥ ꯂꯩꯕꯤ ꯑꯐꯥꯎꯕꯤ꯫ ꯇꯧ ꯉꯝꯕꯤ꯫ ꯅꯁꯥ ꯅꯪꯗꯤ꯫ ꯏꯆꯥꯅꯨꯄꯤꯁꯤꯁꯨ ꯍꯧꯒꯠꯂꯛꯈꯤꯗ꯭ꯔꯤꯅꯦ꯫ ꯑꯐꯥꯎꯕꯤ, ꯇꯧ ꯉꯝꯕꯤ, ꯅꯋꯥ ꯂꯩꯕꯤ꯫ ꯀꯩꯗꯧꯔꯒꯦ ꯏꯃꯥ? ꯄ꯭ꯔꯣꯛ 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 ꯁꯧꯔꯤꯗꯨꯕꯣ? ꯀꯩꯗꯧꯔꯒꯦ ꯍꯥꯏꯅꯦ? ꯍꯧꯖꯤꯛꯇ ꯏꯪꯅ ꯇꯞꯅ ꯀꯩꯗꯧꯔꯒꯦꯅꯦ? ꯍꯧꯖꯤꯛꯄꯨ ꯅꯪ ꯁꯣꯛ ꯆꯥꯎꯔꯁꯤꯕꯨ ꯏꯃꯥꯅ ꯉꯔꯥꯡ ꯉꯁꯥꯏꯗꯒꯤ ꯄꯨꯔꯛꯄ ꯐꯤꯁꯦ ꯍꯧꯖꯤꯛꯄꯨ ꯂꯧꯁꯟꯗ꯭ꯔꯤꯕ ꯕꯦꯒꯁꯦ꯫ ꯏꯃꯥꯅ ꯊꯝꯃꯝꯕ ꯐꯤꯁꯦ ꯂꯧꯁꯟꯒꯦ ꯈꯣꯠꯆꯟꯒꯦꯅ ꯉꯁꯥꯏ ꯂꯥꯎꯅꯈꯤꯗꯣ ꯀꯩꯗꯧꯅꯣ ꯏꯃꯥ? ꯑꯣ, ꯑꯐꯥꯎꯕꯤꯁꯤꯅꯅꯦ ꯃꯤꯒꯤ ꯁꯨꯃꯥꯡ ꯁꯤꯠ ꯅꯥꯟꯈ꯭ꯔꯕ ꯁꯨꯃꯥꯡꯁꯦ ꯄꯨꯡꯊꯣꯟ ꯖꯕ꯭ꯔꯥ ꯀꯔꯤ ꯂꯪꯊꯠꯂꯛꯏꯕ꯫ ꯈꯪꯉꯦꯗꯅ? ꯇꯧ ꯉꯝꯕꯖꯥꯠꯅꯤ ꯃꯣꯏꯗꯤ꯫ ꯅꯪꯗꯤ ꯎꯔꯣꯏꯌꯦꯕ꯫ ꯅꯪꯗꯤ ꯇꯨꯝꯅ ꯂꯩ꯫ ꯏꯃꯥꯁꯤꯅ ꯏꯃꯨꯡ ꯆꯪꯈ꯭ꯔꯗꯤ ꯅꯪ ꯀꯔꯤ ꯀꯔꯤ ꯇꯧꯔꯤꯒꯦꯅ ꯑꯐꯥꯎꯕꯤꯁꯤꯅ ꯀꯩ ꯀꯩ ꯇꯧꯔꯦ ꯅꯪ ꯌꯦꯡꯁꯤꯟꯕ ꯇꯥꯗ꯭ꯔꯣ? ꯃꯤꯅ ꯇꯧꯁꯜꯂ ꯃꯟꯇ꯭ꯔ ꯂꯪꯁꯜꯂꯝꯃꯁꯨ ꯅꯪ ꯈꯪꯉꯔꯣꯏꯅꯦ ꯅꯪ꯫ ꯑꯁ, ꯏꯃꯥ ꯂꯩꯁꯤꯕꯨ ꯌꯦꯡꯅꯕꯒꯤ꯫ ꯏꯃꯥ ꯂꯩꯁꯤꯕꯨ, ꯏꯃꯥꯅ ꯃꯅꯨꯡꯗ ꯊꯕꯛꯇꯣ ꯍꯣꯠꯅꯔꯗꯤ ꯅꯪ ꯃꯄꯥꯟꯁꯤꯗ ꯁꯪꯕ ꯌꯥꯗ꯭ꯔꯕ? ꯌꯦꯡꯉꯣ ꯍꯥꯏꯗꯅ꯫ ꯍꯣꯏ, ꯍꯣꯏ, ꯏꯃꯥ, ꯍꯌꯦꯡꯗꯤ ꯑꯩ ꯌꯦꯡꯉꯒꯦ, ꯏꯃꯥ꯫ ꯁꯪꯉꯨꯁꯦ, ꯀꯥꯆꯤꯟ ꯀꯣꯌꯥꯗ ꯀꯩ ꯀꯩ ꯇꯧ ꯉꯝꯕꯤꯁꯤꯅ, ꯑꯐꯥꯎꯕꯤꯁꯤꯅ꯫ ꯍꯣꯏ, ꯍꯣꯏ꯫ ꯃꯃꯥ, ꯂꯨꯄꯥ 10ꯇꯪ ꯄꯤꯌꯣ, ꯑꯆꯥꯄꯣꯠ ꯆꯥꯎꯒꯦ꯫ ꯇꯧꯔꯝꯒꯅꯤ, ꯈꯪ ꯄꯣꯟꯇꯦ꯫ ꯂꯨꯄꯥ 10ꯇꯪ ꯄꯤꯌꯣꯕ꯫ ꯆꯠꯂꯨ, ꯆꯠꯂꯨ, ꯏꯒ ꯀꯥꯕꯁꯦ ꯂꯨꯄꯥ 10 ꯍꯥꯏ꯫ ꯕꯦꯒꯇ ꯌꯥꯎꯍꯧꯕꯅꯤ, ꯂꯧꯊꯣꯛꯎꯆꯣ, ꯆꯠꯂꯨ꯫ ꯏꯃꯥ ꯆꯥ ꯊꯛꯎ, ꯆꯥ ꯁꯛ ꯑꯃ ꯊꯛꯀꯦ ꯇꯧꯕꯗ ꯕꯦꯒꯇ ꯂꯣꯏ ꯍꯜꯂꯕꯅꯤ꯫ ꯁꯤꯁꯦ ꯅꯪ ꯂꯨꯄꯥ 10ꯗꯣ ꯂꯧꯔꯨꯔ ꯁꯤ ꯊꯥꯡꯖꯜꯂꯝꯃꯣ ꯏꯃꯨꯡꯗ꯫ ꯁꯅꯥꯗꯨꯕꯨ ꯃꯤ ꯊꯣꯛꯂꯛꯇ꯭ꯔꯤ ꯃꯥꯜꯂꯦꯅꯦ꯫ ꯍꯨꯏꯍꯦ! ꯀꯩꯅꯣ ꯈꯪꯗꯦꯍꯦ ꯃꯣꯏꯁꯦ꯫ ꯁꯅꯥꯗꯨꯕꯨ ꯊꯣꯛꯂꯛꯇ꯭ꯔꯤꯕ ꯈꯪꯗꯦ꯫ ꯑꯁ, ꯑꯩꯅ ꯑꯁꯨꯛ ꯌꯥꯝ ꯀꯨꯏꯅ ꯉꯥꯏꯔꯒ ꯊꯣꯛꯂꯛꯇ꯭ꯔꯤ ꯃꯥꯜꯂꯦꯅꯦ ꯇꯧꯔꯤꯁꯦ꯫ ꯁꯅꯥꯗꯣ ꯂꯥꯛꯇ꯭ꯔꯤ ꯃꯥꯜꯂꯦꯅꯦ꯫ ꯒꯅꯦ, ꯐꯖꯔꯛꯄꯅ ꯂꯣꯏꯔꯦ ꯑꯃꯨꯛꯇꯣꯏꯕ꯫ ꯀꯣꯏꯗ ꯌꯥꯗ꯭ꯔꯦꯍꯦ꯫ ꯂꯩꯁꯥꯕꯤꯁꯦ ꯑꯩ ꯂꯧꯗ ꯌꯥꯗ꯭ꯔꯦꯍꯦ꯫ ꯃꯁꯤ ꯀꯅꯥꯝꯇꯅꯦ ꯈꯨꯠ ꯊꯥꯕ ꯌꯥꯔꯔꯣꯏ꯫ ꯑꯩ ꯃꯥꯛ ꯂꯧꯗꯣꯔꯝꯅꯤ꯫ ꯀꯅꯥꯝꯇ ꯄꯤꯔꯣꯏ꯫ ꯑꯩꯉꯣꯟꯗ ꯆꯥꯅꯤꯅꯅꯦ ꯀꯩꯅꯣ ꯇꯧꯒꯦ ꯇꯧꯔꯛꯀꯅꯤ꯫ ꯑꯩꯗꯤ ꯃꯃꯥꯅ ꯂꯨꯄꯥ 10 ꯃꯤꯃꯤ ꯆꯥꯅꯕ ꯌꯥꯎꯔꯦ꯫ ꯑꯗꯨꯕꯨ ꯍꯣꯔꯦꯟꯗꯤ ꯃꯤꯃꯤꯁꯨ ꯆꯥꯔꯛꯑꯅꯤ, ꯗꯥꯏꯃꯨꯛꯁꯨ ꯆꯥꯔꯛꯑꯅꯤ, ꯑꯗꯨꯒ ꯀꯨꯔꯀꯨꯔꯤꯁꯨ ꯆꯥꯔꯛꯑꯅꯤ꯫ ꯑꯣꯏꯃꯥ! ꯀꯩꯅꯣ ꯇꯧꯔꯤꯁꯤꯕꯣ? ꯏꯁꯅꯥ, ꯏꯁꯅꯥ, ꯅꯪ ꯀꯨꯏꯔ ꯀꯨꯏꯔ ꯐꯖꯔꯛꯄꯅ ꯂꯣꯏꯔꯦꯍꯦ꯫ ꯍꯦ ꯍꯥꯎꯕꯪ! ꯅꯪ ꯌꯨꯝ ꯊꯪꯅꯔꯤꯅꯤꯀꯣ ꯅꯪ? ꯑꯁ, ꯑꯣꯏꯁꯅꯨ, ꯑꯩꯗꯤ ꯅꯪ ꯂꯧꯅꯤ꯫ ꯑꯇꯩ ꯅꯨꯄꯤ ꯀꯅꯥꯝ ꯂꯧꯔꯣꯏ꯫ ꯑꯩꯗꯤ ꯅꯪ ꯂꯧꯅꯤ ꯑꯩ꯫ ꯍꯅꯨꯕ ꯅꯪꯉꯣꯟꯗ ꯀꯔꯤ ꯂꯩꯔꯣꯏꯀꯣ? ꯑꯦ, ꯍꯅꯨꯕ ꯅꯪ ꯑꯩꯉꯣꯟꯗ ꯂꯩꯔꯣꯏꯀꯣ? ꯄꯔꯐ꯭ꯌꯨꯝꯒ ꯆꯥꯏ ꯂꯥꯛꯏꯅꯤꯁꯦ꯫ ꯅꯪ ꯄꯔꯐ꯭ꯌꯨꯝ ꯆꯥꯏꯒꯦꯔꯥ, ꯁꯦꯀ꯭ꯔꯥ ꯃꯅꯝ ꯅꯝꯒꯦꯔꯥ, ꯑꯩ ꯈꯪꯗꯦꯀꯣ꯫ ꯑꯩ ꯅꯪꯉꯣꯟꯗ ꯁꯨꯡꯂꯩ ꯍꯦꯛ ꯂꯩꯔꯣꯏ꯫ ꯌꯨꯝ ꯊꯪꯅꯔꯤꯅꯤ ꯈꯪꯉꯕ? ꯏꯃꯥꯗꯣ ꯅꯃꯥꯒꯅꯦ ꯌꯦꯛꯅꯔꯤꯅꯤ꯫ ꯃꯃꯥ ꯃꯃꯥ ꯌꯦꯛꯅꯔꯁꯨ ꯑꯩꯈꯣꯏꯕꯥꯅꯤꯗꯤ ꯊꯃꯣꯏ ꯊꯃꯣꯏ ꯇꯤꯟꯅꯔ ꯂꯣꯏꯔꯦꯗꯅ꯫ ꯃꯁꯛꯁꯤꯒ ꯌꯦꯡꯉꯨꯅꯦ, ꯁꯨꯃꯥꯏꯅꯒ ꯍꯥꯏꯅꯤ꯫ ꯑꯩꯈꯣꯏ ꯃꯥ ꯇꯥꯔꯦ, ꯅꯪ ꯁꯤꯖꯅꯤ ꯈꯪꯕ? ꯁꯤꯖꯅꯤ꯫ ꯀꯩꯁꯨꯝ ꯇꯧꯔꯣꯏ꯫ ꯑꯩꯅ ꯏꯅꯦ ꯍꯥꯏꯕꯗꯅꯦ, ꯑꯩ ꯃꯁꯛꯁꯦ ꯎꯕꯗ ꯃꯥꯅ ꯉꯥꯎꯗꯅ ꯅꯤꯡꯉꯥꯏ ꯂꯩ ꯄꯣꯠ ꯅꯠꯇꯦ꯫ ꯃꯁꯛꯅꯦꯅꯦ, ꯃꯁꯛꯅꯦꯅꯦ ꯍꯥꯎꯕꯪꯉꯦ ꯃꯥꯟꯉꯦ ꯑꯩꯉꯣꯟꯗꯒ ꯂꯩꯒꯦ ꯀꯥꯏꯅ꯫ ꯑꯩ ꯆꯍꯤꯅꯦ꯫ ꯑꯩꯒꯤ ꯁꯛꯁꯦ ꯀꯨꯏꯔ ꯀꯨꯏꯔꯒꯅꯦ ꯅꯪꯅꯦ ꯂꯩꯃꯤꯟꯅꯔꯒ ꯈꯪꯉꯛꯀꯅꯤ, ꯈꯪꯉꯛꯀꯅꯤ꯫ ꯑꯩꯗꯤ ꯀꯔꯤꯒꯤ ꯅꯪ ꯂꯧꯗꯣꯔꯤꯅꯦ? ꯑꯩꯗꯤ ꯅꯪ ꯂꯧꯗꯣꯔꯤꯕ꯫ ꯁꯦꯀ꯭ꯔꯥ ꯃꯅꯝꯒ ꯅꯝꯃꯤꯅꯦ꯫ ꯏꯁ, ꯄꯔꯐ꯭ꯌꯨꯝ ꯆꯥꯏ ꯂꯥꯛꯏꯁꯤꯕꯨ꯫ ꯄꯔꯐ꯭ꯌꯨꯝ ꯆꯥꯏ ꯂꯥꯛꯏꯁꯤꯕꯨ꯫ ꯅꯪꯒꯅꯦ ꯆꯥꯟꯅꯕꯅꯦ ꯆꯍꯤ 30 40ꯗꯣ ꯑꯗꯨꯒꯨꯝꯕ ꯇꯥꯟꯅꯧꯀꯣ꯫ ꯑꯩꯉꯣꯟꯗꯒ ꯇꯥꯟꯅꯔꯛꯀꯅꯨꯀꯣ꯫ ꯑꯩꯗꯤ ꯅꯪ ꯂꯧꯗꯣꯏꯅꯤꯀꯣ꯫ ꯀꯅꯥꯝꯇꯅꯅꯦ ꯌꯦꯡꯕ ꯌꯥꯔꯣꯏꯀꯣ꯫ ꯂꯩꯁꯅꯥ, ꯂꯩꯁꯅꯥ, ꯑꯩ ꯅꯪ ꯂꯧꯗꯣꯏꯅꯤꯀꯣ꯫ ꯀꯅꯥꯝꯇ ꯌꯦꯡꯕ ꯌꯥꯔꯣꯏ꯫ ꯑꯗꯨꯝꯗꯤ ꯀꯥꯎꯖꯅꯨ꯫ ꯑꯩ ꯆꯪꯉꯦ, ꯑꯩ ꯆꯪꯉꯦ꯫ ꯑꯩꯗꯤ ꯑꯩꯈꯣꯏ ꯃꯥꯅ ꯉꯁꯤꯗꯤ ꯎꯇꯤ ꯑꯁꯪꯕꯁꯨ ꯄꯤꯖꯔꯛꯄꯅꯤꯅꯅꯦ, ꯃꯣꯟꯁꯦ ꯅꯨꯡꯉꯥꯏꯈ꯭ꯔꯖꯥꯠꯅꯤ꯫ ꯑꯁꯤꯒꯩꯕꯨ ꯊꯣꯛꯁꯤꯔ? ꯑꯁꯤꯒꯩ ꯊꯣꯛꯑꯔꯣꯏ꯫ ꯑꯁꯤꯗ ꯂꯨꯝꯗꯅ ꯂꯩꯒꯦ꯫ ꯉꯁꯤꯗꯤ ꯂꯩꯁꯅꯥꯗꯒꯤ ꯅꯝꯕꯔ ꯂꯧꯍꯧꯗꯕ ꯌꯥꯗꯦ꯫ ꯉꯁꯤꯗꯤ ꯂꯩꯁꯅꯥꯗꯒꯤ ꯅꯝꯕꯔ ꯂꯧꯍꯧꯗꯕ ꯌꯥꯗꯦ꯫ ꯃꯥꯁꯦ ꯑꯩ ꯊꯥꯗꯣꯛꯄ ꯌꯥꯗꯦ꯫ ꯏꯔꯥ, ꯏꯃꯥ ꯏꯃꯥ ꯈꯟꯅꯖꯔꯁꯨ ꯃꯥꯒ ꯑꯩꯒ ꯏꯃꯣꯟ ꯇꯤꯟꯅꯔ ꯂꯣꯏꯔꯦꯅ꯫ ꯉꯁꯤꯗꯤ ꯂꯩꯁꯥ ꯄꯨꯡꯇ ꯐꯖꯔꯛꯄꯇ ꯉꯥꯏꯔꯤ꯫ ꯅꯨꯡꯁꯤꯕ ꯀꯔꯤꯅꯣ? ꯂꯩꯁꯅꯥ! ꯀꯩꯅꯣ ꯍꯧꯕ ꯉꯝꯗꯦ, ꯈꯪꯕ꯭ꯔꯦ ꯈꯪꯕ꯭ꯔꯦ ꯈꯪꯉꯛꯏꯁꯤꯕꯣ? ꯉꯥꯏꯈꯣ, ꯉꯥꯏꯈꯣ, ꯐꯣꯟ ꯅꯝꯕꯔ ꯑꯝꯇ ꯄꯤꯔꯝꯃꯨ꯫ ꯄꯤꯔꯣꯏ꯫ ꯄꯤꯔꯝꯃꯨ꯫ ꯑꯩ ꯐꯣꯟꯒ ꯄꯥꯏꯗꯦ꯫ ꯏꯃꯥꯅ ꯐꯣꯟꯒ ꯄꯥꯏꯍꯟꯗꯦ꯫ ꯄꯤꯔꯝꯃꯨ꯫ ꯅꯣꯏ ꯃꯥꯏ ꯐꯣꯟꯗꯣ ꯅꯪ ꯇꯨꯃꯤꯟꯅ ꯄꯥꯏꯌꯨ꯫ ꯐꯠꯇꯦꯅꯦ, ꯍꯩꯅꯗꯕꯅꯅꯦ, ꯑꯩꯗꯤ ꯈꯣꯏꯗꯧꯒꯁꯦ ꯄ꯭ꯔꯣꯛ ꯄ꯭ꯔꯣꯛ ꯆꯥꯛꯏꯀꯣ ꯅꯪ꯫ ꯏꯃꯥꯟꯅꯕꯤꯒ ꯑꯣꯏꯔꯝꯃꯗꯤ ꯅꯪ ꯅꯁꯝ ꯐꯣꯏꯅꯤꯀꯣ ꯅꯪ꯫ ꯍꯦ, ꯑꯗꯨ ꯍꯥꯏꯅꯨ ꯅꯥꯈꯣ꯫ ꯑꯩꯅꯦ ꯅꯁꯝ ꯐꯣꯏꯅꯤ ꯍꯥꯏꯁꯤꯅꯦ꯫ ꯑꯩ ꯋꯥ ꯍꯥꯏꯒꯦꯕ꯫ ꯀꯥꯔꯛꯄꯒꯅꯦ꯫ ꯉꯥꯏꯈꯣꯕ, ꯑꯩ ꯋꯥ ꯍꯥꯏꯒꯦꯕ꯫ ꯅꯪꯒꯤ ꯐꯣꯟ ꯅꯝꯕꯔ ꯀꯔꯤ ꯇꯧꯔꯒꯦ? ꯑꯩ ꯅꯪ ꯁꯨꯛꯄꯥꯝ ꯄꯥꯝꯗꯦ, ꯅꯪ ꯆꯍꯤ 40 ꯁꯨꯔꯦꯀꯣ ꯅꯪ꯫ ꯑꯩ 40 ꯁꯨꯔꯦ, ꯁꯨꯔꯣꯏ, ꯇꯣꯛꯑꯣ꯫ ꯑꯩ ꯅꯨꯄꯥꯗꯤ ꯄꯥꯝꯗꯦ꯫ ꯅꯨꯄꯥꯅꯤ ꯅꯥꯈꯣꯕ꯫ ꯑꯩ ꯄꯥꯝꯗꯦꯀꯣ, ꯑꯩ ꯄꯥꯝꯗꯦꯀꯣ꯫ ꯋꯥ ꯍꯥꯏꯒꯦꯕ꯫ ꯅꯪ ꯑꯗꯨꯃꯥꯏꯅ ꯁꯥꯎꯁꯟꯅꯅꯣꯕ꯫ ꯑꯩꯅ ꯅꯪ ꯅꯨꯡꯁꯤꯕꯁꯦ ꯅꯪ ꯀꯔꯤꯝ ꯈꯪꯗ꯭ꯔꯕꯣ? ꯑꯦ, ꯑꯩ ꯈꯪꯗꯦ, ꯑꯩ ꯈꯪꯗꯦꯀꯣ꯫ ꯑꯩ ꯈꯪꯗꯦ, ꯑꯩ ꯆꯍꯤꯅꯦ 18ꯗ ꯁꯨꯔꯤ꯫ ꯅꯌꯨꯝ ꯆꯠꯈꯣ, ꯆꯠꯂꯣ꯫ ꯅꯨꯡꯁꯤꯗꯦꯀꯣ, ꯑꯩ ꯅꯪ ꯅꯁꯛꯇꯣ ꯅꯨꯡꯁꯤꯗꯦꯀꯣ꯫ ꯅꯃꯥ ꯎꯗ꯭ꯔꯤꯉꯩꯗ ꯐꯣꯟ ꯅꯝꯕꯔꯗꯣ ꯄꯤꯔꯝꯃꯣ ꯑꯝꯇ꯫ ꯄꯤꯔꯣꯏꯀꯣ, ꯄꯤꯔꯣꯏ꯫ ꯑꯩꯅꯦ ꯑꯩꯈꯣꯏ ꯃꯥ ꯇꯥꯛꯊꯣꯛꯑꯒꯅꯦ ꯅꯪ ꯅꯃꯥꯒꯅꯦ ꯐꯨꯖꯈꯤꯅꯤ꯫ ꯆꯠꯂꯣ ꯅꯌꯨꯝꯗ꯫ ꯐꯣꯟ ꯅꯝꯕꯔꯗꯣ ꯄꯤꯔꯝꯃꯣꯕ꯫ ꯄꯤꯔꯣꯏ, ꯄꯤꯔꯣꯏ꯫ ꯑꯩ ꯐꯣꯟ ꯀꯃꯥꯏ ꯄꯤꯔꯝꯃꯣꯕ꯫ ꯅꯪ ꯄꯤꯔꯣꯏ꯫ ꯐꯣꯟ ꯅꯝꯕꯔꯗꯣ꯫ ꯄꯤꯔꯣꯏ, ꯄꯤꯔꯣꯏ꯫ ꯐꯖꯗꯦꯍꯦ꯫ ꯏꯆꯥꯅꯨꯄꯤ ꯂꯩꯁꯥꯕꯤ ꯑꯃ ꯂꯩꯌꯦꯅꯅꯦ ꯀꯩꯁꯨꯝ ꯀꯥꯟꯅꯗꯦ꯫ ꯅꯣꯡꯃꯇꯪ ꯃꯇꯪ ꯃꯥꯏ ꯒꯥꯔꯤꯁꯦ ꯇꯩꯊꯣꯛꯇ꯭ꯔꯕꯅꯤꯁꯦ꯫ ꯒꯥꯔꯤ ꯊꯧꯔꯦꯅ ꯁꯨꯝ ꯂꯩꯔꯕꯅꯤꯁꯦ꯫ ꯒꯥꯔꯤ ꯃꯩ ꯊꯥꯡꯒꯠꯇꯅ꯫ ꯑꯣ ꯏꯃꯥ! ꯑꯣ ꯏꯃꯥ! ꯀꯔꯤꯅꯣ? ꯁꯤꯗ ꯂꯥꯎ꯫ ꯀꯔꯤ ꯑꯃꯨꯛ ꯇꯧꯔꯦ? ꯄꯨꯔꯤ ꯆꯥꯔꯛꯄꯒꯅꯦ꯫ ꯀꯔꯤꯅꯣ? ꯑꯣ ꯏꯃꯥ! ꯀꯔꯤꯅꯣꯅꯦ? ꯁꯪꯒꯣꯏꯗ ꯀꯩꯗꯧꯔꯤꯅꯣ? ꯀꯔꯤ ꯑꯃꯨꯛ ꯇꯧꯔꯒꯦ? ꯅꯪꯒꯤ ꯒꯥꯔꯤꯁꯦ ꯁꯦꯡꯗꯣꯛꯄꯤꯔꯤꯅꯦ ꯏꯃꯥꯅ꯫ ꯑꯅꯦ ꯆꯠꯈ꯭ꯔꯒ꯫ ꯅꯪꯒꯤ ꯌꯦꯛꯅꯕ ꯅꯨꯄꯤꯁꯤꯗꯤꯅꯦ, ꯃꯆꯥ ꯍꯧꯕꯪꯗꯨꯗ ꯑꯩꯒꯤ ꯅꯨꯡꯇꯤꯒꯤ ꯍꯪꯒꯠ ꯍꯟꯗꯥ ꯆꯠꯄꯗ ꯒꯦꯠꯇ ꯂꯨꯝ ꯂꯩꯔꯝꯃꯤꯀꯣ꯫ ꯀꯔꯤꯅꯣꯅꯦ ꯍꯥꯏꯁꯤꯕꯣ? ꯑꯁꯦꯡꯕꯔꯣ ꯍꯥꯏꯁꯦ? ꯑꯐꯥꯎꯕꯤꯒꯤ ꯃꯆꯥꯁꯤꯅ꯫ ꯑꯩ ꯏꯃꯥꯏ ꯊꯣꯛ꯫ ꯉꯥꯏꯈꯣꯅꯦ, ꯏꯃꯥꯗ ꯐꯖꯅ ꯍꯥꯏꯔꯨꯅꯦ, ꯐꯖꯅ ꯍꯥꯏꯔꯨꯅꯦ ꯁꯦꯡꯅ꯫ ꯃꯥꯅꯤ, ꯅꯨꯡꯇꯤꯒꯤ ꯂꯨꯝꯃꯝꯃꯤꯅꯦ ꯏꯃꯥ꯫ ꯃꯥꯏ ꯃꯆꯥꯅꯨꯄꯥ ꯑꯄꯪꯗꯨꯅ꯫ ꯑꯄꯪꯗꯨꯅ꯫ ꯃꯇꯨ ꯊꯤ ꯐꯪꯗꯕꯗꯨꯅ꯫ ꯍꯣꯏ꯫ ꯑꯩꯒꯤ ꯏꯆꯥ ꯇꯀꯠ ꯇꯀꯠ ꯇꯦꯛꯄꯁꯤꯒ ꯍꯧ ꯂꯩꯔꯤꯕ꯫ ꯍꯣꯏ, ꯏꯃꯥ꯫ ꯇꯀꯠ ꯇꯀꯠ ꯇꯦꯛꯈ꯭ꯔꯕ ꯏꯆꯥꯅꯨꯄꯤꯁꯤꯒ ꯃꯣꯏꯒꯤ ꯃꯇꯨ ꯊꯤ ꯐꯪꯗꯕꯁꯤꯅ꯫ ꯇꯧꯒꯦ, ꯏꯃꯥ ꯇꯧꯒꯦ, ꯏꯃꯥ ꯇꯧꯒꯦ꯫ ꯀꯔꯤ ꯅꯨꯃꯤꯠꯇꯩ ꯍꯧꯔꯤꯅꯣ ꯍꯥꯏꯌꯨ ꯏꯃꯥꯗ꯫ ꯀꯔꯤ ꯅꯨꯃꯤꯠꯇꯩ ꯍꯧꯔꯤꯅꯣ? ꯂꯨꯝꯃꯝꯃꯤ, ꯉꯁꯥꯏ ꯍꯜꯂꯛꯄꯁꯨ ꯂꯨꯝꯃꯝꯃꯤ, ꯐꯣꯟ ꯅꯝꯕꯔꯒ ꯄꯤꯌꯨ ꯍꯥꯏ ꯏꯃꯥ꯫ ꯀꯔꯤ, ꯑꯁꯦꯡꯕꯔꯣ ꯍꯥꯏꯁꯦ? ꯑꯩ ꯊꯋꯥꯏ ꯌꯥꯝ ꯆꯥꯛꯏ꯫ ꯃꯥꯒꯤ ꯃꯇꯨ ꯊꯤꯕ ꯐꯪꯗꯕ ꯃꯆꯥ ꯍꯧꯕꯪꯁꯤꯅꯁꯨ ꯑꯩꯒꯤ ꯏꯆꯥꯁꯤꯒ ꯍꯧꯔꯤꯕ꯫ ꯍꯣꯏ꯫ ꯇꯀꯠ ꯇꯀꯠ ꯇꯦꯛꯈ꯭ꯔꯕ ꯏꯆꯥꯁꯤꯒ꯫ ꯍꯣꯏ꯫ ꯇꯧꯒꯦ ꯅꯥꯀꯣ, ꯊꯣꯛꯂꯛꯈꯤꯁꯅꯨ ꯅꯥꯀꯣ꯫ ꯏꯃꯥ ꯇꯧꯒꯦ ꯂꯥꯎ, ꯏꯃꯥ ꯇꯧꯒꯦ ꯂꯥꯎ꯫ ꯅꯪ ꯀꯨꯔꯀꯨꯔꯤ ꯃꯦꯃꯤꯒ ꯆꯥꯔꯛꯇ꯭ꯔꯕꯣ? ꯆꯥꯔꯛꯏ, ꯁꯥꯎꯅꯤꯡꯕꯅ ꯂꯣꯏ ꯇꯨꯝꯈꯔꯦ, ꯑꯪꯀ ꯆꯥꯎꯗꯣꯏꯃꯤ ꯑꯩ꯫ ꯇꯧꯒꯦ, ꯇꯧꯒꯦ, ꯏꯃꯥ ꯇꯧꯒꯦ ꯂꯥꯎ, ꯏꯃꯥ ꯇꯧꯒꯦ ꯂꯥꯎ꯫ ꯇꯧ ꯉꯝꯕꯤꯒꯤ ꯐꯥꯎꯕꯤ ꯃꯆꯥꯁꯦ ꯃꯥꯅ ꯑꯩ ꯏꯆꯥꯗꯒꯁꯨ ꯍꯧꯕ ꯁꯥꯔꯤꯅꯦ꯫ ꯍꯣꯏ, ꯏꯃꯥ꯫ ꯃꯥꯏ ꯃꯆꯥꯅꯨꯄꯥ ꯍꯧꯕꯪ ꯑꯔꯤꯕꯁꯤꯅ ꯏꯆꯥꯗꯒꯁꯨ ꯇꯀꯠ ꯇꯀꯠ ꯇꯦꯛꯈ꯭ꯔꯕ ꯏꯆꯥꯁꯤꯒ ꯃꯥꯅ ꯍꯧꯔꯤꯃꯤꯅꯦ꯫ ꯍꯣꯏ, ꯏꯃꯥ꯫ ꯃꯇꯨ ꯊꯤ ꯐꯪꯗꯕꯁꯤꯅ꯫ ꯍꯣꯏ꯫ ꯇꯧꯒꯦ, ꯇꯧꯒꯦ꯫ ꯐꯣꯟ ꯅꯝꯕꯔ ꯄꯤꯌꯨꯀ ꯍꯥꯏꯅꯤ, ꯏꯃꯥ꯫ ꯑꯦꯔꯥ, ꯑꯗꯨꯃꯥꯏꯅꯒ ꯍꯥꯏꯕꯣꯔꯦ꯫ ꯃꯁꯦ, ꯃꯁꯦ, ꯃꯁꯦ꯫ ꯑꯩꯅꯦ, ꯄꯄꯥ ꯂꯥꯛꯑ ꯍꯥꯏꯗꯣꯛꯀꯦ꯫ ꯃꯔꯤꯟ ꯄꯄꯥ ꯂꯥꯛꯑꯒ ꯍꯥꯏꯗꯣꯛꯀꯦ꯫ ꯃꯔꯤꯟ ꯊꯤꯗꯦꯛꯇ ꯆꯥꯔꯣꯏ꯫ ꯄꯄꯥ ꯂꯥꯛꯑꯒ ꯍꯥꯏꯗꯣꯛꯀꯦ꯫ ꯃꯥꯅ ꯐꯔꯦ, ꯑꯩꯒꯤ ꯏꯆꯥꯁꯤꯒꯕꯨ ꯃꯥꯅ ꯃꯇꯨ ꯊꯤ ꯐꯪꯗꯕ ꯅꯨꯄꯥꯁꯤꯅꯕꯨ ꯍꯧꯔꯤꯕ꯫ ꯏꯃꯥ ꯇꯧꯒꯦ꯫ ꯗ꯫ ꯈꯤꯗ꯭ꯔꯦꯅꯦ꯫ ꯑꯩꯁꯨ ꯌꯥꯝ ꯋꯥꯅ ꯊꯣꯛꯂꯛꯇꯦꯅꯦ꯫ ꯃꯃꯥꯅ ꯂꯩ ꯍꯦꯛꯑꯝꯃꯨ ꯍꯥꯏ, ꯂꯩ ꯍꯦꯛꯎꯒꯦ꯫ ꯑꯦ, ꯂꯩꯁꯦ ꯑꯃꯨꯛ ꯌꯥꯝ ꯁꯥꯠꯇ꯭ꯔꯦ ꯉꯁꯤꯗꯤ꯫ ꯂꯩꯁꯅꯥ, ꯑꯣ ꯂꯩꯁꯅꯥ, ꯂꯩꯁꯅꯥ꯫ ꯃꯅꯤ ꯍꯧꯐꯝ ꯍꯦꯛꯇ ꯂꯩꯔꯝꯃꯦꯕꯁꯦ꯫ ꯑꯩꯈꯣꯏ ꯑꯗꯨꯝ ꯆꯪꯉꯦ, ꯂꯥꯏꯟ ꯆꯪꯉꯦ, ꯆꯠꯂꯨ꯫ ꯅꯣꯏ ꯂꯥꯏꯟ ꯆꯪꯉꯨ꯫ ꯅꯣꯏ ꯂꯥꯏꯟ ꯆꯪꯉꯨ꯫ ꯅꯣꯏ ꯂꯥꯏꯟ ꯆꯪꯉꯨ꯫ ꯏꯃꯥ! ꯏꯃꯥ! ꯃꯣꯏꯒꯤ ꯍꯧꯐꯝꯁꯤꯅ ꯑꯩꯕꯨ ꯐꯥꯈꯤꯗꯣꯔꯦ, ꯏꯃꯥ, ꯅꯪꯕꯨ ꯂꯥꯎꯅꯦ꯫ ꯐꯣꯟ ꯅꯝꯕꯔꯗꯣ ꯄꯤꯔꯛꯑꯣ꯫ ꯄꯥꯝꯗꯦ꯫ ꯑꯩ ꯍꯅꯨꯕ ꯊꯨꯅꯨ ꯅꯉꯣꯟꯗ ꯑꯩ ꯂꯩꯔꯣꯏ, ꯆꯠꯂꯣ꯫ ꯀꯩꯗꯧꯔꯦ? ꯏꯆꯥꯅ ꯀꯩꯗꯧꯔꯤꯅꯣ? ꯀꯩꯗꯧꯔꯦ? ꯃꯥꯅ ꯈꯨꯗꯥꯡ ꯆꯤꯡꯉꯤꯕ, ꯏꯃꯥ꯫ ꯅꯪꯅ ꯏꯆꯥꯅꯨꯄꯤꯒꯤ ꯈꯨꯗꯥꯡ ꯄꯥꯏꯕ ꯌꯥꯕ꯭ꯔꯥ? ꯅꯪꯅ ꯏꯆꯥꯅꯨꯄꯤꯒꯤ ꯈꯨꯗꯥꯡ ꯄꯥꯏꯕ ꯌꯥꯕ꯭ꯔꯥ, ꯇꯥꯞ ꯇꯥꯞ? ꯀꯩꯗꯧꯔꯤꯅꯣ? ꯏꯆꯥꯗꯣ ꯀꯥꯏ ꯀꯥꯏ ꯄꯥꯏꯔꯦ ꯍꯥꯏꯔꯣ? ꯀꯥꯏ ꯀꯥꯏ ꯄꯥꯏꯔꯦ? ꯁꯤꯒ ꯄꯥꯏꯔꯤ, ꯁꯤꯒ꯫ ꯄꯥꯏꯔꯤꯕ? ꯇꯩꯁꯜꯂꯝꯃꯨ, ꯇꯩꯁꯜꯂꯝꯃꯨ꯫ ꯍꯥꯏ, ꯍꯥꯏ, ꯄꯥꯏꯅꯨ, ꯄꯥꯏꯅꯨ, ꯈꯨꯗꯥꯡꯗ ꯇꯩꯁꯟꯒꯦ, ꯐꯤꯁꯤꯒ ꯇꯩꯁꯟꯒꯦ꯫ ꯃꯁꯛ ꯐꯖꯕꯒꯤ ꯂꯧꯕꯤꯒꯦ ꯍꯥꯏꯕꯅꯤ꯫ ꯇꯩꯁꯟꯒꯦ, ꯇꯩꯁꯟꯒꯦ꯫ ꯃꯁꯛ ꯐꯖꯁꯨꯅꯦ, ꯆꯍꯤ 40 ꯁꯨꯕ ꯅꯉꯣꯟꯗ ꯂꯩꯔꯣꯏꯌꯦ꯫ ꯆꯍꯤ 40 ꯁꯨꯔꯁꯨ ꯃꯥꯗꯤꯅꯦ, ꯆꯍꯤꯅꯦ, ꯌꯧꯔꯝꯃꯅꯤ꯫ ꯑꯩꯒꯤ ꯏꯆꯥꯁꯤꯅꯕꯨ ꯅꯉꯣꯟꯗ ꯂꯩꯕꯤꯗꯣꯏꯕ? ꯑꯩꯅ ꯂꯧꯕꯤꯕ ꯃꯔꯥꯏꯕꯛ ꯐꯩ꯫ ꯀꯔꯤ? ꯆꯠꯆꯒꯦ ꯍꯥꯏꯕ, ꯅꯆꯥꯅꯨꯄꯤꯗꯣ ꯑꯩꯉꯣꯟꯗ ꯄꯤꯔꯣ꯫ ꯏꯃꯥ, ꯑꯩ ꯂꯥꯏꯟꯗ ꯆꯠꯆꯒꯦ, ꯑꯩ ꯂꯥꯏꯟꯗ ꯆꯠꯆꯒꯦ꯫ ꯑꯩ ꯍꯅꯨꯕꯗꯨꯒ ꯂꯩꯔꯣꯏꯀꯣ꯫ ꯑꯩ ꯂꯥꯏꯟꯗ ꯆꯠꯆꯔꯒꯦ ꯍꯥꯏꯕ꯫ ꯑꯩ ꯆꯨꯝꯗ꯭ꯔꯤꯡ꯫ ꯅꯁꯛꯇꯣ ꯌꯦꯡꯅꯤꯡꯗꯦ, ꯆꯪꯈ꯭ꯔꯣ꯫ ꯑꯩ ꯂꯩꯔꯣꯏꯀꯣ, ꯏꯃꯥ, ꯃꯗꯨ ꯍꯅꯨꯕꯗꯣ ꯑꯩ ꯂꯩꯔꯣꯏꯀꯣ꯫ ꯂꯥꯏꯟꯗ ꯆꯠꯆꯒꯦꯕ, ꯅꯆꯥꯅꯨꯄꯤꯁꯦ ꯑꯩꯉꯣꯟꯗ ꯄꯤꯔꯣ, ꯑꯩꯉꯣꯟꯗ ꯄꯤꯔꯣ, ꯅꯆꯥꯅꯨꯄꯤꯁꯦ꯫ ꯏꯅꯦ, ꯑꯦ, ꯅꯆꯥ ꯋꯥꯔꯧ꯫ ꯑꯦ, ꯑꯐꯥꯎꯕꯤ, ꯅꯆꯥ ꯋꯥꯔꯧꯅꯦ꯫ ꯀꯩꯗꯧꯔꯒꯦ, ꯍꯤꯡꯆꯥꯕꯤ? ꯀꯩꯗꯧꯔꯒꯦ? ꯅꯆꯥꯁꯦ ꯏꯆꯥ ꯂꯧ ꯍꯥꯏꯅ ꯀꯔꯤ ꯃꯟꯇ꯭ꯔ ꯖꯥꯗꯨ ꯇꯧꯁꯟꯒꯦ? ꯏꯆꯥꯗꯒ ꯉꯥꯎꯊꯔꯛꯏꯁꯤꯅ꯫ ꯀꯩꯗꯧꯔꯒꯦ, ꯀꯩꯗꯧꯔꯒꯦ ꯍꯥꯏꯔꯣꯅꯦ꯫ ꯃꯁꯛ ꯐꯖꯕꯒꯤꯅꯦ ꯂꯧꯕꯤꯒꯦ ꯍꯥꯏꯕ ꯑꯩꯅ꯫ ꯀꯔꯤ ꯍꯥꯏꯅꯔꯒꯦ? ꯑꯩꯅ ꯂꯧꯒꯦ ꯍꯥꯏꯕ꯫ ꯂꯧꯕꯤꯒꯦ ꯍꯥꯏꯕ꯫ ꯃꯥꯏ ꯃꯆꯥꯅꯨꯄꯤꯁꯦ, ꯃꯥꯏ ꯃꯆꯥꯅꯨꯄꯤꯁꯦ ꯀꯔꯤꯗ ꯄꯥꯝꯃꯤꯕ ꯅꯪꯁꯦ? ꯈꯪꯗꯦ, ꯑꯩ ꯃꯤꯠꯇꯗꯤ ꯌꯥꯝ ꯐꯖꯔꯨꯔꯦ꯫ ꯏꯁ, ꯃꯆꯥꯅꯨꯄꯤ ꯃꯨꯁꯤꯟꯃꯨꯕꯤꯁꯦ꯫ ꯊꯣ, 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 ꯊꯣ꯫ ꯑꯩꯅ ꯂꯧꯕꯤꯒꯦ ꯍꯥꯏꯔꯤꯕ, ꯑꯩꯅ ꯂꯧꯕꯤꯒꯦ ꯍꯥꯏꯅ꯫ ꯍꯥꯏꯅꯦ, ꯅꯪꯅ ꯀꯔꯤ, ꯅꯪ ꯃꯆꯥꯁꯦ ꯀꯔꯤ ꯐꯖꯔꯒꯦ? ꯏꯁ, ꯑꯩ ꯏꯆꯥꯅꯨꯄꯤ ꯂꯧꯒꯗꯕ ꯅꯠꯇꯦ꯫ ꯃꯥꯏ ꯃꯆꯥꯅꯨꯄꯤ ꯃꯨꯁꯤꯟꯃꯨꯕꯤꯁꯦ ꯅꯪꯗꯤ ꯀꯔꯤꯒꯤ ꯄꯥꯝꯃꯤꯕ? ꯑꯩꯅ ꯄꯥꯝꯃꯤ ꯍꯥꯏꯔꯤꯕ, ꯑꯩ ꯂꯧꯕꯤꯒꯦ ꯍꯥꯏꯔꯤꯕ ꯑꯩꯅ꯫ ꯁꯅꯥꯅꯤ, ꯁꯅꯥ꯫ ꯂꯧꯕꯤꯗꯣ ꯃꯔꯥꯏꯕꯛ ꯐꯩ꯫ ꯂꯧꯕꯤꯒꯦ ꯍꯥꯏꯗꯣ ꯃꯔꯥꯏꯕꯛ ꯐꯩ, ꯃꯔꯥꯏꯕꯛ ꯐꯩ꯫ ꯃꯔꯥꯏꯕꯛ ꯐꯩ꯫ ꯂꯧꯕꯤꯒꯦ ꯍꯥꯏꯗꯣ꯫ ꯃꯇꯨ ꯊꯤꯗꯉꯩ ꯂꯩꯔꯤꯁꯦ ꯑꯩꯈꯣꯏꯗꯤ꯫ ꯁꯦ, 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 ꯑꯩꯈꯣꯏꯗꯤ ꯁꯅꯥ꯫ ꯆꯠꯁꯤꯂꯥ, ꯆꯠꯁꯤꯂꯥ, ꯏꯃꯥ, ꯆꯠꯁꯤꯂꯥ꯫ ꯁꯅꯥꯅꯤ, ꯁꯅꯥ꯫ ꯆꯠꯂꯨ, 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 ꯆꯠꯂꯨ꯫ ꯆꯠꯁꯤꯂꯥ꯫ ꯅꯪ ꯅꯆꯥꯗꯣ ꯍꯥꯟꯅ ꯃꯇꯨ ꯊꯤꯍꯜꯂꯨ꯫ ꯍꯣꯏꯌꯦ꯫ ꯍꯌꯦꯡꯗꯤ ꯌꯦꯡꯉꯕꯅꯦ, ꯑꯩꯅ ꯍꯌꯦꯡꯅꯦ, ꯃꯉꯣꯟꯗ ꯍꯦꯟꯅ ꯐꯖꯕ ꯂꯥꯛꯑꯗꯤ ꯃꯥꯅꯦ, ꯃꯃꯤꯠꯇꯩ ꯃꯄꯤ ꯇꯥꯔ ꯀꯞꯐꯧꯅꯤ꯫ ꯃꯃꯤꯠꯇꯩ ꯃꯄꯤ ꯇꯥꯔ ꯀꯞꯐꯧꯅꯤ꯫ ꯃꯃꯤꯠꯇꯩ ꯃꯄꯤ ꯇꯥꯔ ꯀꯞꯐꯧꯅꯤ꯫ ꯑꯩꯅ ꯀꯅꯥꯅꯣ ꯉꯥꯡꯗꯣꯏꯁꯦ? ꯅꯪ ꯅꯆꯥꯅꯨꯄꯤꯗꯣ ꯄꯥꯝꯖꯗꯦ, ꯄꯥꯝꯖꯗꯦ꯫ ꯅꯪꯉꯣꯟꯗ ꯄꯥꯝꯕꯤꯌꯨ ꯍꯥꯏꯕ꯭ꯔꯣ? ꯑꯍꯦꯟꯕ ꯑꯃ ꯂꯧꯕꯤꯒꯦ ꯏꯆꯥꯒꯤꯗꯤ꯫ ꯂꯧꯖꯧꯅ, ꯌꯦꯡꯅꯁꯤ, ꯌꯦꯡꯅꯁꯤ꯫ ꯑꯩꯈꯣꯏꯗꯤ ꯅꯤꯄꯥꯅꯤ, ꯅꯤꯄꯥ꯫ ꯈꯪꯉꯦꯅ? ꯄꯥꯝꯖꯗꯦ꯫ ꯆꯠꯁꯤꯜꯂꯣ, ꯆꯠꯁꯤꯜꯂꯣ, ꯏꯃꯥ꯫ ꯂꯧꯕꯤꯒꯦ ꯍꯥꯏꯕꯩ ꯋꯥꯅꯤ, ꯃꯉꯣꯟꯗ ꯍꯦꯟꯅ ꯀꯦꯠ ꯂꯥꯎꯕ ꯑꯃ ꯑꯩ ꯄꯨꯁꯜꯂꯛꯑꯗꯤ ꯃꯃꯤꯠꯇꯩ ꯃꯄꯤ ꯇꯥ ꯂꯩꯍꯧꯅꯤ꯫ ꯍꯦꯜꯂꯛꯀꯅꯨ, ꯍꯦꯜꯂꯛꯀꯅꯨ꯫ ꯍꯨꯏꯒꯗꯣ ꯊꯥꯖꯤꯜꯂꯛꯀꯅꯨ ꯑꯩꯈꯣꯏꯗꯒ꯫ ꯍꯌꯦꯡꯗꯤꯅꯦ, ꯕꯥꯎꯟꯗꯔꯤ ꯈꯥꯍꯟꯒꯦ, ꯅꯄꯥ ꯂꯥꯛꯑꯒ ꯕꯥꯎꯟꯗꯔꯤ ꯈꯥꯍꯜꯂꯨ꯫ ꯋꯥꯜ ꯈꯥꯍꯟꯗꯣꯔꯤꯕꯅꯤ꯫ ꯈꯥꯖꯔꯒꯦ, ꯈꯥꯖꯔꯒꯦ꯫ ꯌꯦꯡꯕꯤꯔꯅꯨ꯫